ꯚꯥꯏꯁ ꯄ꯭ꯔꯁꯤꯗꯦꯟꯠꯁꯤꯡ, ꯖꯦꯅꯔꯦꯜ ꯁꯦꯀ꯭ꯔꯦꯇꯔꯤꯁꯤꯡ, ꯍꯥꯟꯅꯒꯤ ꯄ꯭ꯔꯗꯦꯁ ꯀꯪꯒ꯭ꯔꯦꯁ ꯀꯃꯤꯇꯤ ꯑꯁꯤꯒꯤ ꯄ꯭ꯔꯁꯤꯗꯦꯟꯠꯁꯤꯡ, ꯑꯦꯛꯁ MPs, X MLAs, office ꯕꯤꯌꯥꯔꯔꯁ, ꯄꯥꯔꯇꯤꯒꯤ ꯁ꯭ꯄꯣꯛꯁꯄꯔꯁꯟꯁ, ꯏꯀꯥꯏ ꯈꯨꯝꯅꯔꯕ PCCꯒꯤ ꯃꯦꯝꯕꯔꯁꯤꯡ, ꯍꯥꯟꯅ ꯀꯪꯒ꯭ꯔꯦꯁ ꯄꯥꯔꯇꯤꯒꯤ ꯍꯧꯈꯤꯕ ꯏꯂꯦꯛꯁꯟꯗ ꯀꯦꯟꯗꯤꯗꯦꯠ ꯑꯣꯏꯕꯤꯈꯤꯕ ꯏꯀꯥꯏ ꯈꯨꯝꯅꯔꯕ ꯃꯦꯝꯕꯔꯁꯤꯡ, ꯑꯃꯁꯨꯡ MPCCꯒꯤ ꯐ꯭ꯔꯣꯟꯇꯦꯜ ꯁꯦꯜ ꯑꯃꯁꯨꯡ ꯗꯤꯄꯥꯔꯠꯃꯦꯟꯠꯀꯤ ꯆꯤꯐꯁꯤꯡ, ꯂꯣꯏꯅ ꯂꯣꯏꯅꯅ ꯑꯩꯈꯣꯏꯒꯤ ꯗꯤꯁꯇ꯭ꯔꯤꯛ ꯀꯪꯒ꯭ꯔꯦꯁ ꯀꯃꯤꯇꯤ, ꯕ꯭ꯂꯣꯛ ꯀꯪꯒ꯭ꯔꯦꯁ ꯀꯃꯤꯇꯤꯒꯤ ꯄ꯭ꯔꯁꯤꯗꯦꯟꯠꯁꯤꯡ, ꯑꯃꯁꯨꯡ ꯑꯩꯈꯣꯏ ꯄꯥꯔꯇꯤꯒꯤ, ꯀꯪꯒ꯭ꯔꯦꯁ ꯄꯥꯔꯇꯤꯒꯤ ꯂꯨꯆꯤꯡꯕ, ꯁꯤꯅꯤꯌꯔ ꯂꯨꯆꯤꯡꯕꯁꯤꯡ, ꯂꯣꯏꯅ ꯂꯣꯏꯅꯅ ꯃꯥꯡꯗ ꯂꯩꯁꯤꯟꯕꯤꯔꯤꯕ, ꯍꯟꯗꯣꯛ ꯍꯟꯗꯣꯛꯅ ꯏꯀꯥꯏ ꯈꯨꯝꯅꯖꯔꯕ ꯑꯩꯈꯣꯏ ꯄꯥꯔꯇꯤꯒꯤ ꯅꯨꯡꯁꯤꯖꯔꯕ ꯋꯥꯔꯀꯔ, ꯏꯆꯤꯜ ꯏꯅꯥꯎ, ꯏꯆꯜ ꯏꯆꯦ, ꯃꯔꯨꯞ ꯃꯄꯥꯡ ꯄꯨꯝꯅꯃꯛ, ꯑꯃꯁꯨꯡ ꯃꯦꯗꯤꯌꯥꯒꯤ ꯏꯆꯤꯜ ꯏꯅꯥꯎꯁꯤꯡꯕꯨ ꯑꯩꯅ ꯑꯃꯨꯛꯀꯁꯨ ꯍꯟꯅ ꯅꯧꯍꯧꯅ ꯈꯨꯔꯨꯝꯖꯔꯤ꯫ ꯉꯁꯤ ꯑꯩꯈꯣꯏꯅ ꯃꯐꯝ ꯑꯁꯤꯗ ꯔꯦꯂꯤꯒꯤ ꯑꯃ ꯄꯥꯡꯊꯣꯛꯆꯔꯤꯕꯁꯦ, ꯃꯁꯤ ꯉꯁꯥꯏꯁꯨ ꯑꯩꯈꯣꯏꯒꯤ ꯖꯦꯅꯔꯦꯜ ꯁꯦꯀ꯭ꯔꯦꯇꯔꯤꯅ ꯇꯥꯛꯄꯤꯈꯤꯕꯗꯨꯅꯤ꯫ ꯑꯩꯈꯣꯏ ꯚꯣꯠꯁꯤ ꯀꯔꯝꯍꯥꯏꯅ ꯇꯧꯗꯅ ꯀꯪꯒ꯭ꯔꯦꯁ ꯄꯥꯔꯇꯤꯁꯤ ꯍꯧꯈꯤꯕ ꯂꯣꯛ ꯁꯚꯥ ꯏꯂꯦꯛꯁꯟꯗ ꯑꯁꯨꯛꯀꯤ ꯃꯇꯤꯛ ꯐꯖꯅ ꯂꯥꯛꯑ ꯃꯇꯨꯡꯗ, ꯑꯩꯅ ꯍꯥꯏꯖꯔꯤꯕꯁꯤ ꯚꯥꯔꯠ ꯄꯨꯝꯅꯃꯛꯀꯤ ꯑꯣꯏꯅ ꯌꯦꯡꯕꯗ ꯑꯩꯈꯣꯏ ꯁꯣꯏꯗꯅꯒꯤ ꯃꯦꯖꯣꯔꯤꯇꯤ ꯑꯣꯏꯗꯅ ꯁꯔꯀꯥꯔ ꯁꯦꯝꯒꯅꯤ ꯍꯥꯏꯕꯒꯤ ꯆꯞ ꯆꯥꯅ ꯂꯩꯔ ꯃꯇꯝꯗꯨꯗ, ꯃꯊꯪ ꯃꯊꯪ ꯁꯨꯝ ꯂꯥꯛꯄꯁꯤꯅ ꯑꯍꯥꯟꯕ ꯐꯦꯖ, ꯐꯥꯔꯁ ꯐꯦꯖꯀꯤ ꯏꯂꯦꯛꯁꯟ ꯍꯥꯏꯗꯣꯔꯛꯄꯗ, ꯐꯥꯔꯁ ꯐꯦꯖꯇ ꯃꯅꯤꯄꯨꯔꯁꯨ ꯌꯥꯎꯏ꯫ ꯃꯇꯝꯁꯤꯗ ꯑꯩꯈꯣꯏ ꯁꯤꯗꯒꯤꯁꯨ ꯑꯩꯈꯣꯏ ꯑꯣꯅꯔꯦꯕꯜ MP ꯑꯅꯤ ꯑꯩꯈꯣꯏ ꯄꯥꯔꯇꯤꯒꯤ ꯑꯩꯈꯣꯏ ꯃꯥꯏ ꯄꯥꯛꯏ꯫ ꯄꯨꯝꯅꯃꯛꯇꯨ ꯀꯪꯒ꯭ꯔꯦꯁ ꯄꯥꯔꯇꯤꯒꯤ ꯋꯥꯔꯀꯔꯁꯤꯡ ꯍꯣꯠꯅꯕꯤꯕ ꯑꯃꯁꯨꯡ ꯃꯅꯤꯄꯨꯔ ꯄ꯭ꯔꯖꯥꯅ ꯅꯨꯡꯁꯤꯕꯤꯕ, ꯑꯃꯁꯨꯡ ꯍꯧꯖꯤꯛ ꯂꯩꯔꯤꯕ, ꯍꯟꯗꯛꯇ ꯍꯧꯖꯤꯛ ꯍꯧꯖꯤꯛ ꯂꯩꯔꯤ, ꯃꯃꯥꯡꯗ ꯂꯩꯈꯤꯕ ꯍꯥꯏꯕ ꯇꯥꯔꯦ, ꯑꯗꯨꯒꯨꯝꯕ NDAꯒꯤ ꯂꯨꯆꯤꯡꯕ ꯃꯅꯤꯄꯨꯔꯗ ꯄꯥꯜꯂꯝꯕ ꯁꯔꯀꯥꯔꯗꯒꯤ ꯃꯊꯣꯡ ꯍꯨꯛꯇꯕ, ꯂꯩꯕꯥꯛ ꯉꯥꯛꯄ ꯍꯩꯇꯕ, ꯊꯕꯛ ꯑꯗꯨꯒꯤ ꯃꯇꯥꯡꯗꯨꯗ ꯑꯣꯏꯗꯅ ꯄ꯭ꯔꯖꯥ ꯃꯌꯥꯝꯅ ꯍꯧꯗꯅ ꯑꯩꯈꯣꯏ ꯅꯨꯡꯁꯤꯕꯤꯗꯅ ꯑꯩꯈꯣꯏ ꯊꯥꯗꯔꯛꯄꯅꯦꯅ ꯈꯜꯂꯤ꯫ ꯑꯗꯨꯒꯤ ꯃꯌꯥꯝꯗꯨ ꯌꯦꯡꯉꯒ ꯃꯥꯏ ꯄꯥꯛꯄꯁꯤ ꯚꯥꯔꯠ ꯄꯨꯝꯅꯃꯛꯀꯤ ꯄꯥꯛꯅꯦꯅ ꯈꯜꯂꯕ ꯀꯥꯟꯗ, ꯃꯊꯪ ꯃꯊꯪ ꯁꯨꯝ ꯍꯥꯏꯗꯣꯔꯛꯄꯁꯤꯗ ꯉꯁꯥꯏꯒꯤ ꯇ꯭ꯔꯦꯟꯁꯤ ꯁꯨꯝ ꯍꯥꯏꯒꯠꯂꯛꯄꯁꯤꯗꯒꯤ ꯏꯈꯪ ꯈꯪꯍꯧꯗꯅ ꯂꯥꯁ ꯐꯦꯖꯒꯤ ꯏꯂꯦꯛꯁꯟ ꯔꯤꯖꯜꯠ ꯍꯥꯏꯗꯣꯔꯛꯄꯁꯤꯗ ꯑꯔꯣꯏꯕꯗ ꯍꯥꯏꯗꯣꯛꯈꯤꯕꯁꯤ ꯑꯩꯅ ꯑꯃꯨꯛ ꯃꯌꯥꯝ ꯅꯤꯡꯁꯤꯡꯖꯕꯩ ꯋꯥꯅꯤ, ꯃꯌꯥꯝ ꯂꯣꯏ ꯈꯪꯕꯤꯔꯝꯒꯅꯤ꯫ ꯑꯩꯅ ꯍꯥꯏꯖꯔꯤꯕꯁꯤ ꯃꯌꯥꯝ ꯈꯪꯕꯤꯔꯝꯃꯣꯏꯅ ꯍꯥꯏꯖꯕ ꯅꯠꯆꯗꯦ꯫ ꯏꯔꯣꯏ ꯂꯣꯏꯕꯒꯤ ꯂꯥꯁ ꯐꯦꯖꯒꯤ ꯁꯤꯠ 79 ꯍꯥꯏꯗꯣꯔꯛꯄꯁꯦ, ꯃꯁꯤ ꯂꯣꯏꯅꯃꯛ ꯑꯣꯜ ꯁꯦꯠ NDA ꯒ꯭ꯔꯨꯞꯁꯤꯅ ꯂꯧꯈ꯭ꯔꯕꯅꯤ꯫ ꯃꯁꯤꯕꯨ ꯃꯣꯏꯅ ꯂꯧꯔꯝꯗ꯭ꯔꯒꯗꯤ ꯍꯧꯖꯤꯛ ꯂꯩꯔꯤꯕ ꯌꯨꯅꯤꯌꯟ ꯒꯚꯔꯟꯃꯦꯟꯠꯇ ꯂꯩꯔꯤꯕ NDAꯒꯤ ꯁꯔꯀꯥꯔꯁꯦ 200 ꯌꯧꯕꯩ ꯋꯥ ꯂꯩꯇꯦ, ꯃꯣꯏ ꯁꯔꯀꯥꯔ ꯁꯦꯝꯗ꯭ꯔꯕꯅꯤ ꯃꯣꯏ 79ꯁꯦ ꯈꯥꯏꯗꯣꯛꯈꯤꯕꯗ꯫ ꯃꯁꯤ ꯄꯨꯝꯅꯃꯛꯁꯦ ꯃꯁꯤ ꯀꯔꯤ ꯇꯧꯔꯕꯅꯣ ꯑꯩꯈꯣꯏ ꯆꯤꯡꯅꯩꯌꯦꯕ꯫ ꯆꯤꯡꯅ ꯆꯤꯡꯅ ꯂꯩꯔꯤꯉꯩꯁꯤꯗ ꯏꯀꯨꯏ ꯀꯨꯏꯗꯅ ꯃꯍꯥꯔꯥꯁꯇ꯭ꯔꯒꯨꯝꯕ ꯁ꯭ꯇꯦꯠ ꯑꯆꯧꯕ ꯈꯔ ꯑꯃꯨꯛ ꯃꯣꯏ ꯑꯦꯁꯦꯝꯕ꯭ꯂꯤ ꯏꯂꯦꯛꯁꯟ ꯇꯧꯔꯛꯄꯁꯤꯗ ꯑꯩꯈꯣꯏꯅ ꯍꯥꯟꯅ ꯂꯣꯛ ꯁꯚꯥꯗ ꯐꯪꯈꯤꯕ ꯚꯣꯠꯁꯤꯗꯒꯤ ꯑꯦꯁꯦꯝꯕ꯭ꯂꯤ ꯏꯂꯦꯛꯁꯟ ꯐꯪꯉꯛꯄ ꯚꯣꯠꯁꯤ ꯈꯪꯍꯟ ꯍꯟꯊꯈꯤꯕ꯫ ꯀꯔꯝꯍꯥꯏꯅ ꯇꯧꯔꯤ? ꯁꯤ ꯊꯥ 2-3ꯒꯤ ꯃꯅꯨꯡꯗ ꯚꯣꯠ ꯇꯧꯕꯁꯤꯗ ꯑꯩꯈꯣꯏꯕꯨ ꯑꯁꯨꯛ ꯅꯨꯡꯁꯤꯅ ꯆꯥꯎꯅ ꯃꯥꯏ ꯄꯥꯛꯍꯜꯂꯛꯄꯁꯤꯗꯒꯤ ꯀꯔꯝꯍꯥꯏꯅ ꯍꯟꯊꯈꯤꯅꯣ ꯁꯤ ꯊꯤꯒꯠꯂꯛꯄꯗꯒꯤ, ꯁꯨꯝ ꯊꯤꯒꯠꯅꯔꯛꯄꯗꯒꯤ ꯃꯌꯥꯝꯁꯤ ꯗꯥꯇꯥ ꯂꯣꯏ ꯎꯕꯤꯔꯝꯃꯅꯤ꯫ ꯍꯧꯈꯤꯕ ꯑꯥꯒꯁꯀꯤ ꯇꯥꯔꯤꯛ 7ꯇ ꯑꯩꯈꯣꯏ ꯑꯣꯅꯔꯦꯕꯜ ꯂꯣꯛ ꯁꯚꯥꯒꯤ ꯂꯤꯗꯔ ꯑꯣꯄꯣꯖꯤꯁꯟ ꯁ꯭ꯔꯤ ꯔꯥꯍꯨꯜ ꯒꯥꯟꯙꯤꯖꯤꯅ ꯃꯌꯥꯝꯒꯤ ꯄ꯭ꯔꯦꯁ ꯃꯦꯗꯤꯌꯥꯗ ꯑꯩꯈꯣꯏ ꯄꯨꯊꯣꯛꯇꯨꯅ ꯍꯥꯏꯕꯤꯈꯤꯕꯗꯨꯅꯤ, ꯚꯣꯠꯁꯤ ꯍꯨꯔꯦ꯫ ꯍꯨꯕꯒꯤ ꯃꯑꯣꯡꯗꯤ ꯃꯈꯜ ꯃꯈꯥ ꯌꯥꯝ ꯌꯥꯝꯈ꯭ꯔꯦ, ꯀꯃꯥꯏꯅ ꯍꯨꯕꯅꯣꯗꯤ ꯄꯟꯖꯔꯔꯣꯏ꯫ ꯚꯣꯠꯁꯤ ꯍꯨꯔꯦ꯫ ꯑꯗꯨꯅ ꯃꯁꯤꯒꯤ ꯂꯣꯏ ꯄꯨꯊꯣꯛꯇꯨꯅ ꯃꯌꯥꯝꯅ ꯇꯥꯛꯇꯅ, ꯑꯗꯨꯗꯤ ꯏꯂꯦꯛꯁꯟ ꯀꯃꯤꯁꯟꯅ ꯃꯁꯤꯒꯤ ꯄꯥꯎꯈꯨꯝ ꯄꯤꯒꯗꯕꯅꯤ, ꯃꯔꯝ ꯆꯥꯗꯦ ꯍꯥꯏꯅ ꯍꯥꯏꯕꯗꯒꯤ ꯈꯨꯗꯛꯇ ꯃꯌꯥꯝ ꯂꯣꯏ ꯎꯕꯤꯔꯝꯃꯒꯅꯤ, ꯕꯦꯅꯥꯔꯁꯁꯤꯗ ꯑꯣꯅꯔꯦꯕꯜ ꯄ꯭ꯔꯥꯏꯝ ꯃꯤꯅꯤꯁꯇꯔ ꯁ꯭ꯔꯤ ꯃꯣꯗꯤꯒꯤ, ꯅꯔꯦꯟꯗ꯭ꯔ ꯃꯣꯗꯤꯒꯤ ꯀꯟꯁꯇꯤꯇꯨꯋꯦꯟꯁꯤꯁꯤꯗ ꯑꯩꯈꯣꯏ ꯀꯣꯡꯒ꯭ꯔꯦꯁ ꯄꯥꯔꯇꯤꯒꯤ ꯀꯦꯟꯗꯤꯗꯦꯠꯁꯦ ꯑꯩꯅ ꯀꯥꯔꯦ ꯍꯥꯏꯅ ꯂꯥꯎꯊꯣꯛꯏꯕꯗꯨ ꯃꯔꯝ ꯃꯁꯥꯅ ꯇꯥꯕꯅꯤ꯫ ꯃꯔꯝꯗꯤ ꯍꯨꯕꯨ ꯍꯨꯗ꯭ꯔꯒꯗꯤ ꯀꯥꯗ꯭ꯔꯕꯅꯤ꯫ ꯄꯨꯝꯅꯃꯛꯁꯤꯡꯁꯤ ꯂꯩꯅ ꯂꯩꯅ ꯂꯣꯏꯅꯃꯛꯁꯤ ꯎꯔꯕꯅꯤ꯫ ꯑꯗꯨꯒꯤ ꯂꯥꯛꯑ ꯃꯇꯨꯡꯗꯒꯤꯗꯤ ꯑꯩꯈꯣꯏ ꯍꯧꯖꯤꯛ ꯀꯣꯡꯒ꯭ꯔꯦꯁ ꯄꯥꯔꯇꯤꯅ ꯍꯧꯈꯤꯕ ꯏꯂꯦꯛꯁꯟꯗꯨꯗ ꯑꯩꯈꯣꯏꯒꯤ ꯂꯥꯏꯕꯛ ꯄꯨꯝꯅꯃꯛꯇꯤ ꯂꯥꯏꯕꯛꯇ ꯍꯥꯏꯕ ꯇꯥꯔꯦ, ꯂꯥꯏꯕꯛ ꯊꯤꯕ ꯍꯥꯏꯕ ꯇꯥꯔꯦ꯫ ꯃꯗꯨꯅ ꯂꯥꯏꯕꯛ ꯊꯤꯕꯗꯒꯤ ꯑꯩꯈꯣꯏꯅ ꯚꯣꯠꯁꯤ ꯀꯥꯅ ꯀꯥꯅ ꯁꯔꯀꯥꯔ ꯁꯦꯝꯅ ꯁꯦꯝꯅ ꯍꯨꯔꯥꯟꯕꯗꯩ ꯑꯣꯏꯈ꯭ꯔꯕꯅꯤꯅ ꯃꯁꯤꯒꯤ ꯊꯕꯛꯁꯤꯡꯁꯦ ꯌꯥꯔꯣꯏ꯫ ꯑꯗꯨꯅ ꯚꯣꯠ ꯍꯨꯔꯥꯟꯕꯁꯤꯡ, ꯅꯣꯏꯅ ꯐꯝꯃꯤꯕ ꯆꯧꯀ꯭ꯔꯤ ꯊꯥꯗꯣꯛꯎ ꯍꯥꯏꯗꯅ ꯚꯣꯠ ꯆꯣꯔ, ꯒꯥꯗꯤ ꯁꯣꯔ ꯍꯥꯏꯗꯅ ꯍꯥꯏꯔꯤꯁꯤ꯫ ꯅꯣꯏ ꯚꯣꯠ ꯊꯥꯐꯝ ꯊꯥꯗꯣꯛꯑꯣ, ꯅꯣꯏ ꯍꯨꯔꯥꯟꯕꯅꯤ ꯂꯥꯎꯔꯤꯁꯤ꯫ ꯃꯁꯤꯒꯤ ꯁ꯭ꯂꯣꯒꯥꯟꯁꯦ ꯑꯩꯈꯣꯏ ꯍꯧꯈꯤꯕ ꯍꯟꯗꯛꯀꯤ ꯑꯥꯒꯁ ꯇꯥꯔꯤꯛ 22ꯗꯒꯤ ꯍꯧꯔꯒ ꯚꯥꯔꯠ ꯄꯨꯝꯅꯃꯛꯇ ꯑꯩꯈꯣꯏ ꯆꯠꯊꯔꯛꯄꯅꯤ꯫ ꯃꯅꯤꯄꯨꯔꯗ ꯉꯁꯤ ꯄꯥꯡꯊꯣꯛꯏꯕꯁꯤꯅꯤ꯫ ꯑꯩꯈꯣꯏ ꯃꯁꯤꯗ ꯑꯩꯈꯣꯏꯒꯤ ꯏꯀꯥꯏ ꯈꯨꯝꯅꯖꯔꯕ AIC in-charge, honourable MP Saptagiri Shankar ꯎꯂꯥꯀꯥ ꯑꯃꯁꯨꯡ ꯁꯦꯀ꯭ꯔꯦꯇꯔꯤ ꯏꯟꯆꯥꯔꯖ ꯁ꯭ꯔꯤ ꯈ꯭ꯔꯤꯁꯇꯣꯐꯔ ꯇꯤꯂꯛ ꯌꯥꯎꯅ ꯂꯦꯡꯕꯤꯔꯛꯇꯨꯅ ꯑꯩꯈꯣꯏ ꯌꯥꯎꯔꯤꯕꯁꯦ, ꯃꯁꯤꯗꯃꯛꯇ we really are grateful to our AIC in charge and secretary in charge for having kindly come down to Imphal and participating in this particular rally. Thank you very much. ꯑꯗꯨꯅ ꯑꯩꯅ ꯈꯤꯇꯪ ꯄꯟꯖꯔꯕꯗ, ꯚꯣꯠ ꯍꯨꯔꯥꯟꯕ ꯍꯥꯏꯕꯁꯤ ꯂꯥꯛꯑꯀꯥꯟꯗ, ꯍꯨꯔꯥꯟꯕꯁꯤ ꯉꯁꯥꯏ ꯏꯕꯨꯡꯉꯣ, ꯑꯩꯈꯣꯏꯒꯤ ꯍꯩꯉꯥꯡꯒꯤ ꯏꯕꯨꯡꯉꯣꯅꯁꯨ ꯌꯥꯝ ꯐꯖꯅ ꯄꯜꯂꯝꯃꯦ꯫ ꯁꯤ ꯄꯟꯗꯤ ꯄꯟꯅꯤꯡꯗꯕꯅꯤ꯫ ꯍꯨꯔꯥꯟꯕꯁꯤ ꯀꯔꯝꯍꯥꯏꯅ ꯁꯥꯊꯤꯒꯦꯗ, ꯏꯄꯥ ꯏꯄꯨ ꯍꯥꯛꯇꯛꯇꯒꯤ ꯍꯨꯔꯥꯟꯕꯒꯤ ꯆꯥꯛꯊꯤꯕꯁꯤꯗꯤ ꯃꯣꯏꯗꯤ ꯍꯩꯅꯕꯅꯤ, ꯑꯃꯨꯛ ꯍꯨꯔꯛꯀꯅꯦꯕ꯫ ꯑꯩꯅ ꯄꯟꯖꯒꯗꯧꯔꯤꯕꯁꯦ ꯃꯣꯏꯗ ꯑꯃꯨꯛ ꯍꯨꯔꯛꯀꯅꯤ ꯑꯩꯅ ꯍꯥꯏꯖꯔꯛꯀꯗꯣꯏꯁꯦ꯫ ꯑꯗꯨꯅ ꯑꯩꯈꯣꯏ ꯄꯥꯔꯇꯤ ꯃꯌꯥꯝ, ꯋꯥꯔꯀꯔ ꯃꯌꯥꯝ ꯑꯩꯈꯣꯏ ꯌꯥꯝ ꯆꯦꯛꯁꯤꯟꯕ ꯇꯥꯕꯅꯤ꯫ ꯑꯩꯈꯣꯏꯅ ꯍꯧꯖꯤꯛ ꯍꯨꯔꯛꯇꯅꯕꯁꯦ ꯑꯩꯈꯣꯏ ꯁꯦꯟꯅꯕ ꯇꯥꯕꯅꯤ꯫ ꯍꯨꯔꯥꯟꯕꯒꯤ ꯃꯒꯨꯟꯁꯦ ꯀꯌꯥꯃꯨꯛ ꯌꯥꯝ ꯀꯟꯒꯦ ꯍꯥꯏꯕꯗ, ꯑꯩ ꯏꯌꯥꯝꯕ ꯑꯃꯁꯨ ꯌꯥꯎꯕꯤꯔꯤ꯫ ꯑꯩꯈꯣꯏ ꯇꯁꯦꯡꯅ ꯍꯨꯔꯥꯟꯕꯁꯤꯅ ꯃꯌꯨꯝꯗ ꯍꯨꯔꯥꯟꯕ ꯆꯠꯂꯨꯔ ꯍꯜꯂꯛꯄ ꯃꯇꯝꯗ, ꯃꯌꯨꯝꯗ ꯂꯥꯛꯄꯁꯤꯗꯒꯤ ꯃꯥꯒꯤ ꯆꯥꯛ ꯆꯥꯅꯕꯁꯤ, ꯃꯇꯝꯗꯨꯗ ꯑꯩꯈꯣꯏ ꯃꯩꯇꯩꯒꯤꯗꯤ, ꯑꯩꯈꯣꯏ ꯂꯝꯁꯤꯗꯗꯤ ꯑꯩꯈꯣꯏꯒꯤ ꯁꯒꯥꯏꯗ ꯇꯧꯔꯒ ꯊꯥꯡꯒꯠꯂꯒ ꯆꯥꯛ ꯆꯥꯅꯕ ꯊꯝꯕ, ꯆꯥꯛꯀꯤ ꯊꯝꯅꯔꯒ ꯃꯥꯒꯤ ꯌꯨꯝꯗ ꯂꯩꯕ ꯏꯕꯦꯝꯃꯗꯨꯅ ꯃꯄꯨꯔꯣꯏꯕꯒꯤ ꯆꯥꯛ ꯆꯥꯅꯕ ꯊꯝꯃꯝꯗꯣꯏꯅꯤ꯫ ꯃꯁꯤ ꯃꯥ ꯂꯧꯊꯔ ꯆꯥꯗꯣꯏꯅꯦꯕ꯫ ꯃꯥ ꯀꯌꯥꯝ ꯁꯥꯊꯤꯒꯦ? ꯃꯥꯗꯤ ꯃꯁꯤ ꯍꯦꯛ ꯈꯨꯗꯛꯇ ꯂꯧꯊꯔ ꯆꯥꯕ ꯌꯥꯕꯗꯣ ꯂꯧꯊꯗꯅ, ꯃꯁꯤ ꯀꯔꯝꯍꯥꯏꯅ ꯇꯧꯗꯅ ꯍꯨꯔꯒꯗꯤ ꯍꯥꯏꯗꯅ ꯃꯥꯁꯦ ꯑꯁꯣꯝꯗꯒꯤ ꯑꯥꯗꯒꯤ ꯐꯛꯂꯥꯡꯗꯒꯤ ꯀꯥꯈꯠꯂꯒ ꯃꯥꯒꯤ ꯀꯥꯟꯆꯤꯁꯤꯗ ꯀꯥꯔꯒ ꯃꯊꯪ ꯃꯊꯪꯒ ꯇꯧꯔꯒ ꯂꯥꯝ ꯈꯣꯠ ꯇꯧꯔꯀꯥꯟꯗ ꯍꯨꯕꯒꯤ ꯃꯑꯣꯡ ꯇꯧꯔꯒ ꯂꯧꯊꯩꯌꯦꯕ ꯃꯣꯏꯁꯦ꯫ ꯂꯧꯊꯔ ꯆꯥꯏ꯫ ꯑꯍꯟꯁꯤꯡꯅ ꯍꯥꯏꯅꯕ ꯋꯥꯔꯤꯅꯤ, ꯑꯩꯈꯣꯏꯅ ꯇꯥꯖꯍꯧꯕ꯫ ꯑꯗꯨꯅ ꯃꯣꯏ ꯁꯣꯏꯗꯅ ꯍꯨꯅ ꯇꯧꯔꯛꯀꯅꯦꯕ꯫ ꯑꯩꯈꯣꯏ ꯀꯗꯥꯏ ꯊꯤꯡꯒꯗꯒꯦ ꯁꯤ ꯑꯩꯈꯣꯏ ꯌꯦꯡ ꯇꯥꯕ꯫ ꯃꯣꯏꯅ ꯍꯨꯔꯤꯁꯦ ꯑꯍꯥꯟꯕꯗ ꯃꯤ ꯑꯃꯅ ꯅꯝ ꯅꯝꯗꯅ ꯚꯣꯠꯁꯤ ꯌꯥꯝꯅ ꯃꯉꯥꯔꯛ, ꯇꯔꯨꯛꯂꯛ, ꯇꯔꯦꯠꯂꯛ, 10ꯔꯛ, 100ꯔꯛ ꯊꯥꯗꯍꯟꯕ꯫ ꯑꯅꯤꯁꯨꯕꯗ, ꯏꯂꯦꯛꯁꯟ ꯀꯃꯤꯁꯟꯁꯤꯒ ꯑꯩꯈꯣꯏꯒꯤ ꯁꯔꯀꯥꯔ ꯄꯥꯏꯔꯤꯕ ꯍꯥꯏꯇꯥꯔꯦ, ꯁꯔꯀꯥꯔ ꯄꯥꯏꯔꯤꯕ ꯀꯥꯡꯕꯨꯁꯤꯒ ꯃꯈꯣꯏꯁꯤꯒ ꯃꯥꯟꯅꯔꯒ ꯃꯁꯤ ꯏꯂꯦꯛꯇꯔꯦꯜ ꯔꯣꯜꯗ ꯍꯥꯞꯇꯣꯛ ꯍꯥꯞꯆꯤꯟ ꯇꯧꯕꯗ ꯍꯨꯕ, ꯀꯛꯊꯠꯄ, ꯑꯗꯒꯤ ꯍꯥꯞꯆꯤꯟꯕ ꯍꯦꯟꯅ ꯃꯤ ꯑꯃꯕꯨ ꯃꯐꯝ ꯈꯨꯗꯤꯡꯃꯛꯇ ꯀꯟꯁꯇꯤꯇ꯭ꯌꯨꯑꯦꯟꯁꯤ ꯑꯃꯗ ꯉꯁꯤ ꯋꯥꯡꯈꯦꯝꯗ ꯑꯃ ꯍꯥꯞꯄ, ꯀꯣꯟꯊꯧꯖꯝꯗ ꯑꯃ ꯍꯥꯞꯄ, ꯄꯨꯝꯅꯃꯛꯁꯤꯡꯁꯦ ꯃꯤ ꯑꯃꯅ ꯄꯨꯂꯞ ꯄꯨꯂꯞ ꯃꯐꯝ ꯈꯨꯗꯤꯡꯒꯤ ꯍꯥꯞꯄ, ꯃꯁꯤꯡ ꯈꯪꯗꯅ ꯍꯥꯞꯄꯁꯦ, ꯃꯁꯤ ꯃꯣꯏ ꯇꯧꯔꯤꯕꯅꯦꯕ꯫ ꯑꯗꯨꯅ ꯃꯁꯤ ꯃꯌꯥꯝꯁꯦ ꯑꯩꯈꯣꯏ ꯀꯃꯥꯏꯅ ꯊꯤꯡꯒꯗꯒꯦ ꯍꯥꯏꯔꯒꯗꯤ, ꯁꯤꯗꯒꯤ ꯍꯦꯟꯅ ꯁꯥꯊꯤꯕ ꯑꯃꯁꯨ ꯃꯣꯏ ꯍꯨꯔꯤꯕꯅꯤ꯫ ꯚꯣꯠꯁꯤ ꯊꯤꯕ ꯀꯥꯟꯗ ꯁꯨꯝ ꯊꯤꯊꯔꯛꯑꯕ, ꯁꯨꯝ ꯊꯤꯊꯔꯛꯑꯀꯥꯟꯁꯤꯗ ꯃꯦꯁꯤꯟ ꯌꯥꯗ꯭ꯔꯦ ꯍꯥꯏꯕ ꯑꯃ ꯃꯣꯏ ꯍꯥꯏ, ꯃꯩ ꯂꯥꯛꯇ꯭ꯔꯦ ꯍꯥꯏꯕ ꯑꯃꯁꯨ ꯍꯥꯏ ꯃꯣꯏꯅ꯫ ꯑꯗꯨ ꯉꯥꯏꯍꯥꯛ ꯂꯩꯔꯒꯗꯤ ꯀ꯭ꯔꯨꯛ ꯀ꯭ꯔꯥꯛ ꯀ꯭ꯔꯨꯛ ꯀ꯭ꯔꯥꯛ ꯇꯧꯔꯀꯥꯟꯗ ꯂꯣꯏꯔꯦ ꯍꯥꯏꯔꯒ ꯍꯥꯏꯗꯣꯛꯑꯀꯥꯟꯗ ꯑꯗꯨꯅ ꯍꯦꯜꯂ ꯀꯥꯔꯦ ꯍꯥꯏꯁꯦ ꯃꯌꯥꯝ ꯌꯥꯝ ꯊꯦꯡꯅꯕꯤꯔꯝꯃꯅꯤ ꯁꯣꯏꯗꯅ꯫ ꯃꯁꯤ ꯄꯨꯝꯅꯃꯛꯁꯤꯡꯁꯦ, ꯃꯁꯤ ꯑꯩꯅ ꯈꯔ ꯍꯥꯏꯖꯔꯤꯕꯁꯤ ꯈꯔꯗꯪꯅꯤ꯫ ꯑꯩꯉꯣꯟꯗ ꯃꯁꯤꯗ ꯍꯦꯟꯅ ꯈꯪꯕ ꯀꯥꯡꯕꯨ ꯃꯌꯥꯝ ꯂꯩꯉꯥꯛꯄꯗ ꯃꯌꯥꯝꯁꯤꯅ ꯍꯣꯔꯦꯟꯁꯨ ꯍꯥꯏꯕꯤꯔꯛꯈꯤꯅꯤ꯫ ꯑꯗꯨꯅ ꯃꯁꯤ ꯃꯌꯥꯝꯁꯦ ꯑꯩꯈꯣꯏ ꯀꯃꯥꯏꯅ ꯇꯧꯅ ꯊꯤꯡꯒꯗꯒꯦ ꯍꯥꯏꯁꯦ, ꯑꯩꯈꯣꯏ ꯏꯂꯦꯛꯇꯣꯔꯦꯜ ꯔꯣꯜꯗ ꯃꯤ ꯍꯥꯞꯆꯤꯟꯕꯁꯤꯃ ꯑꯩꯈꯣꯏ ꯊꯤꯡꯕ ꯇꯥꯏ꯫ ꯃꯗꯨꯒꯤꯗꯃꯛꯇ ꯑꯩꯈꯣꯏ BLA ꯑꯩꯈꯣꯏ ꯃꯇꯤꯛ ꯆꯥꯅ ꯇ꯭ꯔꯦꯅꯤꯡ ꯇꯧꯗꯅ ꯑꯩꯈꯣꯏ ꯀꯦꯟꯗ꯭ꯔ ꯈꯨꯗꯤꯡꯒꯤ ꯑꯩꯈꯣꯏ ꯁꯦꯝ ꯁꯥꯗꯅ ꯌꯥꯝꯅ ꯑꯀꯟꯕ BLAꯒꯤ ꯐꯣꯔꯁ ꯑꯃ ꯑꯩꯈꯣꯏ ꯊꯝꯕ ꯇꯥꯕꯅꯤ, ꯕꯨꯠ ꯂꯦꯚꯦꯜ ꯑꯦꯖꯦꯟꯠꯁ꯫ ꯃꯁꯤ ꯁꯔꯀꯥꯔꯒꯤꯁꯤ ꯇꯁꯦꯡꯅ ꯃꯣꯏ BLOꯁꯨ ꯍꯥꯞ ꯂꯩꯈ꯭ꯔꯕꯅꯤ, ꯕꯨꯠ ꯂꯦꯚꯦꯜ ꯑꯣꯐꯤꯁꯥꯔ ꯍꯥꯏꯅ꯫ ꯑꯗꯨꯅ ꯃꯁꯤꯒ ꯑꯩꯈꯣꯏ ꯀꯝꯄꯤꯇꯤꯁꯟ ꯇꯧꯒꯗꯣꯏꯅꯤ꯫ ꯑꯩꯈꯣꯏ ꯌꯥꯝꯅ ꯁꯦꯝꯕ ꯇꯥꯕꯅꯤ꯫ ꯍꯥꯏꯔꯤꯕ BLOꯁꯤꯡꯁꯤꯅ ꯂꯩꯔꯕꯅꯤꯅ ꯃꯈꯣꯏꯒꯤꯗꯤ, ꯁꯔꯀꯥꯔꯒꯤꯗꯤ ꯑꯩꯈꯣꯏ ꯚꯣꯠ ꯊꯥꯗꯔꯝꯗꯥꯏꯗ ꯚꯣꯠ ꯊꯥꯗꯕꯒꯤ ꯆꯦ ꯄꯤꯔꯕꯅꯤ, ꯂꯣꯏ ꯄꯤꯔꯕꯅꯤ꯫ ꯀꯅꯥꯝꯇ ꯚꯣꯠ ꯈꯣꯝꯅꯤꯡꯉꯥꯏ ꯗꯔꯀꯥꯔ ꯂꯩꯇꯕꯅꯤ꯫ ꯃꯌꯨꯝ ꯃꯌꯨꯝꯗ ꯍꯧꯒꯠ ꯍꯧꯒꯠꯂꯒ ꯆꯦꯗꯨ ꯄꯥꯏꯔ ꯄꯥꯏꯔꯒ ꯑꯗꯨꯝ ꯚꯣꯠ ꯊꯥꯗꯕ ꯂꯥꯛꯄ ꯌꯥꯔꯕꯅꯦꯕ꯫ ꯑꯗꯨꯕꯨ ꯈꯣꯝꯗꯣꯛ ꯂꯩꯔꯤꯕꯅꯤ ꯃꯌꯥꯝꯁꯦ꯫ ꯁꯤ ꯃꯌꯥꯝ ꯇꯧꯔꯤꯕꯁꯤꯗ ꯑꯩꯈꯣꯏ BLAꯁꯤ ꯌꯥꯎꯅ ꯆꯦꯛꯁꯤꯟꯅ ꯁꯦꯟꯅꯕꯤꯒꯗꯧꯕ꯫ ꯑꯗꯨꯅ BLAꯁꯤꯡꯁꯦ ꯑꯩ ꯇꯧꯕꯤꯗꯦꯅ ꯍꯥꯏꯖꯕ ꯅꯠꯆꯗꯦ, ꯌꯥꯝꯅ ꯊꯧꯅꯥ ꯂꯩꯕ ꯑꯩꯈꯣꯏꯒꯤ BLA ꯉꯥꯛꯇꯅꯤ, ꯃꯇꯤꯛ ꯆꯥꯕ꯫ ꯑꯗꯨꯅ ꯃꯈꯣꯏꯅꯁꯨ ꯌꯥꯝ ꯆꯦꯛꯁꯤꯟꯅ ꯀꯦꯟꯗ꯭ꯔ ꯀꯦꯟꯗ꯭ꯔ ꯈꯨꯗꯤꯡꯒꯤ, ꯕꯨꯠ ꯈꯨꯗꯤꯡꯒꯤ ꯑꯩꯈꯣꯏ ꯁꯦꯟꯅꯕ ꯇꯥꯕꯅꯤ꯫ ꯑꯗꯨꯒꯤ ꯃꯊꯛꯇ ꯚꯣꯠ ꯊꯤꯕꯗ ꯀꯥꯎꯟꯇꯤꯡꯒꯤ ꯃꯇꯝꯗ ꯑꯩꯈꯣꯏꯒꯤ ꯂꯩꯔꯤꯕ ꯀꯥꯎꯟꯇꯤꯡ ꯑꯦꯖꯦꯟꯠꯁꯤꯡꯁꯨ ꯑꯩꯈꯣꯏ ꯐꯖꯅ ꯄ꯭ꯔꯤꯄꯦꯌꯔ ꯇꯧꯔꯒ ꯀꯔꯝꯕ ꯃꯇꯝꯗ ꯀꯔꯝꯍꯥꯏꯅ ꯌꯥꯔꯛꯇꯣꯏꯅꯣ ꯍꯥꯏꯕꯁꯦ ꯃꯁꯤ ꯌꯥꯝ ꯐꯖꯅ ꯁꯦꯝ ꯁꯥꯗꯅ ꯑꯩꯈꯣꯏ ꯔꯦꯗꯤ ꯂꯩꯕ ꯇꯥꯕꯅꯤ꯫ ꯅꯠꯇ꯭ꯔꯒꯗꯤ ꯃꯐꯝ ꯈꯨꯗꯤꯡꯒꯤ ꯍꯨꯗꯣꯔꯤꯅꯤ ꯃꯣꯏ꯫ ꯑꯩ ꯉꯁꯥꯏ ꯄꯟꯖꯈꯤꯕꯗꯨꯅꯤ, ꯍꯨꯔꯥꯟꯕ ꯃꯒꯨꯟꯁꯤ ꯌꯥꯝ ꯆꯥꯎꯏ꯫ ꯃꯣꯏꯒꯤ ꯍꯨꯅꯤꯡꯕꯒꯤ ꯃꯈꯨꯠꯁꯦ ꯃꯁꯤ ꯃꯔꯦꯡ ꯃꯔꯦꯡ ꯆꯠꯄꯖꯥꯠꯅꯤ꯫ ꯑꯗꯨꯅ ꯁꯣꯏꯗꯅ ꯍꯥꯏꯕ ꯃꯇꯨꯡꯗ ꯍꯨꯔꯛꯀꯅꯤ ꯍꯥꯏꯕꯁꯦ ꯃꯁꯤ ꯄꯟꯖꯔ ꯆꯦꯛꯁꯤꯟꯒꯗꯕꯅꯤ꯫ ꯃꯁꯤ ꯆꯦꯛꯁꯤꯜꯂꯀꯥꯟꯗ ꯑꯩꯈꯣꯏ ꯑꯃꯨꯛꯇꯪ ꯃꯥꯏ ꯄꯥꯛꯇꯅ, ꯁꯣꯏꯗꯅ ꯃꯥꯏ ꯄꯥꯛꯀꯗꯧꯕ ꯃꯥꯜꯂꯤ꯫ ꯍꯧꯖꯤꯛ ꯂꯩꯔꯤꯕ ꯁꯔꯀꯥꯔꯁꯤꯗꯤ, ꯂꯩꯔꯝꯕ ꯁꯔꯀꯥꯔ ꯍꯥꯏꯕ ꯇꯥꯔꯦ, ꯍꯧꯖꯤꯛ ꯂꯩꯔꯤꯕ ꯁꯔꯀꯥꯔꯁꯤꯗꯤ ꯑꯩꯈꯣꯏꯅ ꯉꯁꯤ ꯈꯨꯗꯣꯡꯆꯥꯗꯕ ꯊꯦꯡꯅꯔꯤꯕ ꯃꯌꯥꯝ ꯄꯨꯝꯅꯃꯛꯁꯦ ꯃꯁꯤ ꯌꯥꯝ ꯁꯝꯅ ꯍꯥꯏꯖꯕ ꯇꯥꯔꯕꯗ ꯂꯩꯕꯥꯛ ꯉꯥꯛꯇꯕꯗꯒꯤ ꯊꯣꯛꯄꯅꯤ꯫ ꯇꯁꯦꯡꯅ ꯂꯩꯕꯥꯛ ꯉꯥꯛꯍꯧꯗꯕꯅꯤ꯫ ꯃꯣꯏꯅ ꯃꯇꯤꯛ ꯃꯇꯝ ꯆꯥꯅ, ꯒ꯭ꯌꯥꯟ ꯇꯥꯅ ꯂꯩꯕꯥꯛ ꯄꯥꯏꯕꯤꯔꯤꯕꯁꯤꯡ ꯑꯗꯨꯅ ꯂꯩꯕꯥꯛ ꯉꯥꯛꯄꯤꯔꯝꯃꯒꯗꯤ ꯉꯁꯤ ꯏꯆꯤꯟ ꯏꯅꯥꯎ ꯑꯩꯈꯣꯏ, ꯏꯄꯥ ꯏꯆꯥ ꯃꯌꯥꯝ ꯑꯩꯈꯣꯏꯅ ꯇꯥꯔꯤꯕ ꯑꯋꯥꯕꯁꯦ ꯃꯁꯤ ꯁꯨꯛꯇꯥ ꯇꯥꯔꯝꯃꯣꯏꯗꯧꯕꯅꯤ꯫ ꯑꯗꯨ ꯂꯩꯕꯥꯛ ꯁꯨꯡꯉꯥꯛ ꯉꯥꯛꯂꯛꯇ꯭ꯔꯕ, ꯈꯪꯗꯦ, ꯃꯣꯏꯅ ꯉꯥꯛꯂꯛꯇ꯭ꯔꯤꯁꯤ ꯀꯔꯤꯒꯤꯅꯣ, ꯉꯥꯛꯑꯣꯏꯅ ꯉꯥꯛꯇ꯭ꯔꯤꯕ꯭ꯔꯥ, ꯅꯠꯇ꯭ꯔꯒ ꯉꯥꯛꯄ ꯍꯩꯇꯕ꯭ꯔꯥ ꯍꯥꯏꯗꯨꯗꯤ ꯄ꯭ꯔꯖꯥ ꯃꯌꯥꯝꯅ ꯈꯟꯅꯕꯤꯕ ꯇꯥꯔꯦ꯫ ꯑꯗꯨꯅ ꯇꯁꯦꯡꯕꯗꯤ ꯍꯦꯛ ꯉꯥꯛꯑꯝꯕꯗ ꯉꯁꯤ ꯘꯣꯇꯅꯥ ꯊꯣꯛꯑꯝꯗꯕ ꯌꯥꯕꯅꯤ꯫ ꯑꯩꯅ ꯈꯤꯇꯪ ꯑꯃꯇꯪ ꯄꯟꯖꯕꯗ, ꯃꯦ 3, 2003ꯒꯤ ꯘꯣꯇꯅꯥꯁꯤꯗ ꯈꯨꯗꯛꯇ ꯑꯦꯛꯁꯟ ꯂꯧꯔꯝꯕꯗ ꯑꯩꯈꯣꯏ ꯉꯁꯤꯁꯦ ꯊꯣꯛꯑꯝꯃꯣꯏꯅ ꯈꯜꯂꯦꯕ꯫ ꯑꯩ ꯍꯦꯟꯅ ꯍꯥꯏꯖꯤꯟꯕꯁꯨ ꯑꯣꯏꯔꯝꯕ ꯌꯥꯏ, ꯍꯥꯏꯖꯤꯟꯖꯕ ꯑꯣꯏꯔꯝꯕ ꯌꯥꯏ, ꯑꯗꯨꯕꯨ ꯃꯁꯤ ꯃꯌꯥꯝ ꯈꯟꯅꯕꯤꯌꯨ꯫ ꯁꯕꯖꯦꯛ ꯇꯨ ꯀꯔꯦꯛꯁꯟ, ꯂꯥꯜꯂꯒꯁꯨ ꯃꯁꯤ ꯃꯌꯥꯝ ꯆꯨꯝꯊꯣꯛꯄꯤꯕ ꯌꯥꯒꯅꯤ꯫ ꯇꯁꯦꯡꯕꯗꯤ ꯂꯩꯕꯥꯛ ꯉꯥꯛꯇꯕꯅꯦꯕ꯫ ꯂꯩꯕꯥꯛ ꯉꯥꯛꯇꯕ ꯍꯥꯏꯁꯦ ꯌꯥꯝ ꯑꯔꯨꯕ ꯊꯕꯛꯅꯤ꯫ ꯂꯩꯕꯥꯛ ꯉꯥꯛꯄ ꯍꯩꯕ ꯃꯤ ꯑꯩꯈꯣꯏꯒꯤꯁꯨ ꯅꯍꯥꯔꯣꯜ ꯌꯥꯝ ꯂꯩꯔꯦ ꯍꯧꯖꯤꯛ, ꯆꯞ ꯆꯥꯕ ꯌꯪ ꯌꯪ ꯂꯥꯎꯕ ꯄꯥꯔꯇꯤꯒꯤ ꯌꯥꯝ ꯂꯩꯔꯕꯅꯤꯅ ꯑꯩꯈꯣꯏ ꯃꯇꯤꯡ ꯊꯣꯛꯅ ꯊꯦꯡꯅꯗꯨꯅ ꯂꯥꯛꯀꯗꯧꯔꯤꯕ ꯏꯂꯦꯛꯁꯟꯁꯦ ꯀꯔꯝ ꯀꯥꯟꯗ ꯇꯧꯒꯗꯒꯦ ꯈꯪꯗꯦ꯫ ꯃꯁꯥꯒꯤꯗꯤ 27ꯇ ꯇꯥꯕꯅꯤ, ꯑꯗꯨ 26ꯇꯁꯨ ꯑꯩꯈꯣꯏ ꯀꯩꯅꯣ ꯂꯩꯕꯅꯤ, ꯑꯩꯈꯣꯏꯒꯤ ꯗꯤꯂꯤꯃꯤꯇꯦꯁꯟ ꯂꯩꯕꯅꯤ, ꯇꯧꯗꯧ ꯃꯥꯟꯗ꯭ꯔꯦ꯫ ꯑꯗꯩ 27ꯁꯤꯁꯨ ꯃꯣꯏ ꯂꯩ ꯁꯨꯝ ꯇꯧꯔꯒꯗꯤ, ꯄ꯭ꯔꯁꯤꯗꯦꯟ ꯔꯨꯜ ꯁꯨꯝ ꯂꯩꯔꯒꯗꯤ, ꯃꯣꯏꯒꯤꯗꯤ ꯑꯃꯨꯛꯇꯪ ꯁꯔꯀꯥꯔꯁꯤ ꯁꯦꯝꯃꯒ, ꯃꯣꯏꯅ ꯁꯔꯀꯥꯔꯁꯤ ꯄꯥꯏꯔꯀꯥꯟꯗ, ꯁꯔꯀꯥꯔꯒꯤ ꯃꯦꯁꯤꯅꯔꯤ ꯃꯌꯥꯝ ꯁꯤꯖꯤꯟꯅꯔꯀꯥꯟꯗ ꯃꯣꯏ ꯏꯂꯦꯛꯁꯟ ꯇꯧꯕ ꯄꯥꯝꯃꯝꯒꯅꯦꯕ ꯁꯣꯏꯗꯅ꯫ ꯃꯁꯤ ꯑꯩꯈꯣꯏ ꯃꯗꯨꯒꯤ ꯇꯧꯔꯒꯁꯨ ꯑꯩꯈꯣꯏ ꯆꯞ ꯆꯥꯅ ꯁꯦꯟꯅꯔꯀꯥꯟꯗ ꯃꯗꯨ ꯃꯥꯌꯣꯛꯅꯗꯅ ꯊꯦꯡꯅꯕꯗꯨ ꯉꯝꯅꯅꯕ ꯑꯩꯈꯣꯏꯅ ꯁꯦꯝ ꯁꯥꯁꯤ ꯋꯥꯐꯝ ꯊꯝꯖꯔꯒ, ꯉꯁꯤ ꯔꯦꯂꯤꯁꯤꯗ ꯂꯦꯡꯕꯤꯔꯛꯏꯕ ꯃꯥꯏ ꯄꯥꯛꯅ ꯁꯤꯟꯕꯤꯔꯤꯕ ꯃꯌꯥꯝ ꯄꯨꯝꯅꯃꯛ, ꯉꯁꯤ ꯌꯥꯎꯕꯤꯔꯤꯕ ꯏꯆꯤꯟ ꯏꯅꯥꯎꯁꯤꯡ, ꯋꯥꯔꯀꯔꯁꯤꯡ ꯄꯨꯝꯅꯃꯛꯄꯨ ꯑꯩꯅ ꯌꯥꯝ ꯅꯧꯂꯨꯛꯅ ꯑꯃꯨꯛ ꯍꯟꯅ ꯊꯥꯒꯠꯆꯔꯤ꯫ ꯂꯣꯏꯅꯅ ꯉꯁꯤꯒꯤ ꯐꯪꯁꯟ ꯑꯁꯤꯗꯁꯨ ꯑꯩꯈꯣꯏ ꯃꯌꯥꯝ ꯄꯨꯟꯅ ꯄꯨꯟꯃꯤꯟꯅꯗꯨꯅ ꯃꯇꯝ ꯈꯔꯗꯪ ꯁꯛꯈꯪ ꯃꯥꯏꯈꯪꯅꯗꯅ ꯑꯩꯈꯣꯏ ꯇꯨꯡꯒꯤ ꯁ꯭ꯇ꯭ꯔꯦꯇꯦꯖꯤ ꯀꯃꯥꯏꯅ ꯇꯧꯒꯦ ꯈꯟꯅꯕꯒꯤ ꯇꯥꯟꯖꯥ ꯑꯃ ꯐꯪꯕꯁꯤꯗ ꯌꯥꯝ ꯅꯨꯡꯉꯥꯏꯖꯩ꯫ ꯑꯩꯒꯤ ꯇꯨꯡꯗꯁꯨ ꯌꯥꯝ ꯃꯔꯨ ꯑꯣꯏꯕ ꯋꯥꯐꯝ ꯀꯌꯥ ꯊꯝꯕꯤꯔꯛꯀꯗꯧꯕ ꯕꯛꯇꯥ ꯃꯌꯥꯝ ꯂꯩꯔꯝꯈꯤꯒꯅꯤ ꯈꯟꯖꯩ꯫ ꯃꯔꯝ ꯑꯗꯨꯅ ꯑꯩꯍꯥꯛ ꯃꯇꯥꯡ ꯇꯦꯟꯁꯤꯟꯖꯔꯒ ꯃꯌꯥꯝꯕꯨ ꯑꯃꯨꯛꯀ ꯍꯟꯅ ꯌꯥꯝ ꯅꯧꯂꯨꯛꯅ ꯈꯨꯔꯨꯝꯖꯔꯤ꯫ ꯖꯥꯏ ꯍꯤꯟꯗ꯫ ꯊꯥꯒꯠꯆꯔꯤ꯫ ꯍꯥꯟꯅꯒꯤ ꯂꯣꯛ ꯁꯚꯥꯒꯤ ꯃꯦꯝꯕꯔ ꯑꯣꯐ ꯄꯥꯔꯂꯥꯃꯦꯟ ꯗꯥꯛꯇꯔ ꯊꯣꯛꯆꯣꯝ ꯃꯩꯅꯥ꯫ ꯉꯁꯤꯒꯤ ꯑꯁꯨꯝꯂꯕ ꯁ꯭ꯇꯦꯠ ꯂꯦꯚꯦꯜ ꯔꯦꯂꯤ ꯑꯣꯟ ꯚꯣꯠ ꯆꯣꯔ ꯒꯥꯗꯤ ꯆꯣꯔꯒꯤ ꯃꯇꯥꯡꯗ ꯌꯥꯝꯅ ꯃꯌꯦꯛ ꯆꯨꯝꯅ ꯉꯥꯡꯕꯤꯈ꯭ꯔꯦ꯫ ꯑꯗꯨꯅ ꯍꯧꯖꯤꯛ ꯑꯩꯈꯣꯏ ꯀꯣꯡꯒ꯭ꯔꯦꯁꯀꯤ ꯀꯔꯃꯤ ꯈꯨꯗꯤꯡꯃꯛꯅ ꯑꯩꯈꯣꯏ ꯑꯩꯈꯣꯏꯒꯤ ꯋꯥꯈꯟꯗ ꯂꯩꯕꯤꯒꯗꯣꯏꯁꯦ, ꯑꯗꯨꯒꯨꯝꯂꯕ ꯍꯨꯔꯥꯟ ꯂꯣꯅꯥ ꯇꯧꯕ, ꯚꯣꯠ ꯍꯨꯔꯥꯟꯕ ꯀꯥꯡꯕꯨ, ꯏꯂꯦꯛꯇꯔꯦꯜ ꯔꯣꯜꯗ ꯁꯦꯝꯗꯣꯛ ꯁꯥꯗꯣꯛꯄ ꯇꯧꯔꯤꯕ ꯀꯥꯡꯕꯨꯁꯦ, ꯃꯁꯤꯗꯒꯤ ꯑꯩꯈꯣꯏ ꯀꯃꯥꯏꯅ ꯆꯦꯛꯁꯤꯟꯒꯗꯒꯦ, ꯃꯁꯤ ꯀꯃꯥꯏꯅ ꯊꯤꯡꯒꯗꯒꯦ, ꯃꯁꯤ ꯉꯥꯛꯊꯣꯛꯅꯕ, ꯊꯤꯡꯅꯕꯒꯤꯗꯃꯛꯇ ꯑꯩꯒꯤ ꯑꯩꯒꯤ ꯀꯦꯟꯗ꯭ꯔꯗ, ꯑꯩꯒꯤ ꯑꯩꯒꯤ ꯗꯤꯁꯇ꯭ꯔꯤꯛꯇ, ꯑꯗꯨꯒꯨꯝꯂꯕ ꯑꯩꯒꯤ ꯑꯩꯒꯤ ꯂꯩꯀꯥꯏꯗ ꯇꯧꯐꯝ ꯊꯣꯛꯄ ꯊꯕꯛꯁꯤꯡ ꯑꯗꯣ ꯉꯁꯤꯗꯒꯤ ꯇꯧꯕ ꯍꯧꯔꯁꯤ ꯍꯥꯏꯕ ꯋꯥꯐꯝꯗꯨꯅꯤ ꯉꯁꯤꯒꯤ ꯔꯦꯂꯤꯁꯤꯗ ꯃꯌꯥꯝꯒꯤ ꯃꯐꯝꯗ ꯊꯝꯖꯔꯤꯕ꯫ ꯂꯣꯏꯅ ꯂꯣꯏꯅꯅ ꯃꯌꯥꯝꯗ ꯊꯝꯖꯒꯦ ꯃꯗꯨꯗꯤ ꯍꯧꯖꯤꯛ ꯍꯧꯖꯤꯛ ꯑꯩꯈꯣꯏ ꯄꯥꯡꯊꯣꯛꯏꯕ ꯑꯁꯤꯒꯨꯝꯂꯕ ꯔꯦꯂꯤꯁꯦ, ꯃꯁꯤ ꯑꯩꯈꯣꯏꯒꯤ ꯏꯟꯗꯤꯌꯥꯟ ꯅꯦꯁꯅꯦꯜ ꯀꯣꯡꯒ꯭ꯔꯦꯁꯀꯤ ꯐꯦꯁꯕꯨꯛ ꯄꯦꯖꯁꯤꯡꯗ, ꯏꯟꯗꯤꯌꯥꯟ ꯅꯦꯁꯅꯦꯜ ꯀꯣꯡꯒ꯭ꯔꯦꯁ ꯃꯅꯤꯄꯨꯔꯒꯤ ꯐꯦꯁꯕꯨꯛ ꯄꯦꯖꯇ ꯑꯃꯁꯨꯡ ꯌꯨꯇ꯭ꯌꯨꯕ ꯆꯦꯅꯦꯜꯗ ꯍꯧꯖꯤꯛ ꯂꯥꯏꯚ ꯁ꯭ꯇ꯭ꯔꯤꯃꯤꯡ ꯇꯧꯗꯨꯅ ꯆꯠꯂꯤ꯫ ꯃꯌꯥꯝ ꯈꯨꯗꯤꯡꯃꯛꯅ ꯃꯁꯤꯗ ꯑꯩꯈꯣꯏꯒꯤ ꯀꯩꯅꯣ ꯆꯪꯕꯤꯅꯕꯁꯨ ꯅꯤꯡꯁꯤꯡꯖꯔꯤ꯫ ꯂꯣꯏꯅꯅ, with the permission of the Honourable President, ꯃꯔꯛꯇꯅ ꯃꯤꯅꯤꯠ 1ꯈꯛꯀꯤ ꯃꯇꯝ ꯂꯧꯖꯒꯦ꯫ ꯃꯗꯨꯗꯤ ꯍꯥꯏꯔꯤꯕ ꯁ꯭ꯇꯦꯠ ꯂꯦꯚꯦꯜ ꯔꯦꯂꯤꯁꯤꯒ ꯃꯔꯤ ꯂꯩꯅꯅ ꯑꯩꯈꯣꯏ ꯚꯣꯠ ꯆꯣꯔ ꯒꯥꯗꯤ ꯆꯣꯔꯗ LOP, Honourable LOP, Honourable Leaders of Parliament, ꯃꯤꯡ ꯑꯣꯏꯅ ꯄꯜꯂꯕꯗ ꯁ꯭ꯔꯤ ꯔꯥꯍꯨꯜ ꯒꯥꯟꯙꯤꯖꯤꯅ ꯑꯣꯒꯁꯀꯤ ꯗꯦꯠ 7ꯗ ꯊꯝꯈꯤꯕ ꯑꯗꯨꯒꯨꯝꯂꯕ ꯀꯩꯅꯣ ꯑꯃ, ꯚꯤꯗꯤꯑꯣ ꯁ꯭ꯂꯥꯏꯗ ꯑꯃ, ꯃꯤꯅꯤꯠ 1ꯈꯛꯀꯤ ꯃꯇꯝ ꯂꯧꯖꯒꯦ꯫ Haryana and Karnataka elections are repositioned, dates are changed. So this is what general public को suspicion थी, हमें भी suspicion थी। उसके बाद suspicion became concretized. Maharashtra पे पहले हम स्टेट लेवल पर बता नहीं पा रहे थे कि इस सस्पिशन का कारण क्या है, what is the logic behind this. Many arguments were made. The logic was difficult for us to come by. In Maharashtra and in Haryana, we saw it right in our face. And Maharashtra, as I've said, अरे, we still didn't have proof. We were still in the zone कि, yes, we have Maharashtra, we have proof at the larger level, state level. We can see these voters have come, but ये नहीं मालूम ये कैसे आए हैं, कहां से आए हैं, सिस्टम कैसा चलता है, कहां से रिगिंग हो रही है। So we put together a team and we told them, listen, we need to know how this is being done. This was the challenge here. This is 7 feet of paper, as you can see. You have to sort through every single one of these. So let's suppose I want to find out if you have voted twice or if your name occurs twice in the voter list. I have to take your picture and then I have to compare it to every single bit of paper and say, "भैया, ये फोटो यहाँ है." Let me show you. ऐसी लिस्ट होती है, ऐसी लिस्ट होती है. तो then we have to take this individual photo and we have to take it and look in every single sheet कि ये इस व्यक्ति दो बार तो नहीं आई है. That's the process, and it's a very tedious process. LOP ꯔꯥꯍꯨꯜꯖꯤꯅ ꯎꯠꯂꯤꯕꯁꯤꯅꯤ꯫ Voter ꯂꯤꯁ ꯑꯃꯗ ꯍꯧꯖꯤꯛ ꯃꯌꯥꯝ ꯃꯃꯥꯡꯗ ꯄꯨꯊꯣꯛꯇꯨꯅ ꯎꯠꯄꯤꯈ꯭ꯔꯦ, ꯃꯗꯨꯗꯤ ꯚꯣꯇꯔ ꯏꯂꯦꯛꯇꯣꯔꯦꯜ ꯔꯣꯜꯒꯤ ꯄꯦꯖ ꯑꯃꯗ ꯀꯗꯥꯏ ꯐꯥꯎꯕ ꯀꯌꯥꯝ ꯌꯥꯝꯅ ꯄꯦꯖ ꯑꯃꯗ ꯌꯥꯎꯔꯤꯕ ꯍꯟꯖꯟ ꯍꯟꯖꯟ ꯐꯣꯇꯣ ꯍꯟꯖꯟ ꯍꯟꯖꯟ ꯌꯥꯎꯕ ꯃꯌꯥꯝ ꯃꯃꯥꯡꯗ ꯊꯝꯕꯤꯈ꯭ꯔꯦ꯫ ꯐꯨꯠ 7 ꯋꯥꯡꯕ ꯏꯂꯦꯛꯇꯣꯔꯦꯜ ꯔꯣꯜꯗꯨꯒꯤ ꯃꯅꯨꯡꯗꯨꯗ ꯑꯗꯨꯒꯨꯝꯂꯕ ꯏꯟ ꯇꯔꯝꯁ ꯑꯣꯐ ꯊꯥꯎꯖꯟꯁꯇ ꯕꯣꯒꯁ ꯚꯣꯇꯔ ꯂꯤꯁ ꯌꯥꯎꯕꯗꯨꯒꯤ ꯃꯗꯨꯅꯤ꯫ ꯃꯁꯤ ꯑꯥꯒꯁꯀꯤ ꯇꯥꯡ 7ꯇ ꯊꯝꯈꯤꯕ ꯑꯗꯨꯒꯨꯝꯂꯕ ꯄ꯭ꯔꯦꯁ ꯃꯤꯠ ꯑꯗꯨꯅꯤ꯫ ꯑꯗꯨꯅ ꯚꯣꯠ ꯊꯦꯐ ꯍꯥꯏꯕꯗꯨꯗ ꯑꯗꯨꯒꯤ ꯃꯈꯥ ꯇꯥꯕꯗꯅꯤ ꯑꯩꯈꯣꯏ ꯆꯠꯊꯔꯤꯕꯁꯦ꯫ ꯅꯥꯎ ꯄ꯭ꯂꯤꯖ꯫ ꯃꯊꯪ ꯑꯁꯤ, now may I request AICC Secretary in charge of Manipur, Shri Christopher Tilakji, to kindly address the convention. And his address will be translated by Shri N. Bhupenda Meitei. Honorable AICC in charge, Shri Saptagiri Ulaka ji, Member of the Parliament, Honorable PCC President, Honorable CLP Leader, Honorable Congress Working Committee Member, PCC Committee members, DCC Presidents, and my dear friends. Today, I'm here to share my views and to put and to bring the importance of vote chori ka issue. ꯏꯀꯥꯏ ꯈꯨꯝꯅꯖꯔꯤꯕ AICCꯒꯤ ꯏꯟꯆꯥꯔꯖ ꯎꯂꯥꯀꯥ, CLP Leader, PCC President, CWC Member, PCC Members, DCC President ꯃꯌꯥꯝ ꯑꯃꯁꯨꯡ ꯑꯇꯣꯞ ꯑꯇꯣꯞꯄ ꯂꯤꯗꯔ ꯃꯌꯥꯝ, ꯉꯁꯤ ꯑꯩꯍꯥꯛꯅ ꯁꯤꯗ ꯂꯥꯛꯆꯔꯤꯕ ꯑꯁꯤ ꯃꯔꯨꯑꯣꯏꯅ ꯚꯣꯠ ꯆꯣꯔ ꯑꯃꯁꯨꯡ ꯒꯥꯗꯤ ꯆꯣꯔ ꯍꯥꯏꯕꯒꯤ ꯃꯇꯥꯡ ꯑꯁꯤꯒꯤ ꯃꯇꯥꯡꯗꯅꯤ꯫ 2 months back, we had a program to highlight how BJP has been violating the constitution. ꯊꯥ 2ꯒꯤ ꯃꯃꯥꯡꯗ ꯑꯩꯈꯣꯏꯅ ꯄ꯭ꯔꯣꯒ꯭ꯔꯥꯝ ꯑꯃ ꯁꯤꯟꯈꯤ, ꯃꯗꯨꯗꯤ ꯀꯝꯗꯧꯅ BJPꯅ ꯃꯁꯤꯒꯤ ꯃꯇꯥꯡꯁꯤꯗ ꯚꯣꯠ ꯑꯁꯤ ꯍꯨꯔꯥꯜꯂꯦ ꯍꯥꯏꯔꯒ ꯃꯁꯤ ꯀꯝꯗꯧꯅ ꯃꯈꯣꯏꯒꯤ ꯁꯨꯕꯤꯙꯥꯒꯤꯗꯃꯛꯇ ꯁꯤꯖꯤꯟꯅꯈꯤꯒꯦ ꯍꯥꯏꯕꯒꯤ ꯃꯇꯥꯡꯗ꯫ As far as Manipur is concerned, the constitutional violation has been the maximum in the country in Manipur. ꯃꯅꯤꯄꯨꯔꯒꯤ ꯃꯇꯥꯡꯗ ꯍꯥꯏꯔꯨꯔꯒꯗꯤ ꯚꯥꯔꯠꯀꯤ ꯁꯪꯕꯤꯙꯥꯟ ꯊꯨꯒꯥꯏꯕꯒꯤ ꯃꯇꯥꯡ ꯑꯁꯤ ꯌꯦꯡꯂꯨꯕ ꯃꯇꯝꯗ ꯃꯅꯤꯄꯨꯔꯅ ꯚꯥꯔꯠꯇ ꯈ꯭ꯋꯥꯏꯗꯒꯤ ꯍꯦꯟꯅ ꯌꯥꯝꯅ ꯂꯧꯏ ꯍꯥꯏꯅ ꯈꯟꯅꯔꯤ꯫ I am from Tamil Nadu, 3000 kilometers away from Manipur. ꯑꯩ ꯇꯥꯃꯤꯜ ꯅꯥꯗꯨꯗꯒꯤ ꯂꯥꯛꯆꯕꯅꯤ꯫ ꯇꯥꯃꯤꯜ ꯅꯥꯗꯨ ꯑꯁꯤ ꯃꯅꯤꯄꯨꯔꯗꯒꯤ ꯀꯤꯂꯣꯃꯤꯇꯔ 3000 ꯊꯥꯞꯅ ꯂꯩꯕ ꯖꯒꯥꯗꯨꯗꯒꯤꯅꯤ꯫ People in Tamil Nadu are also very much concerned about the situation in Manipur. Tamil ꯅꯥꯗꯨꯗ ꯂꯩꯔꯤꯕ ꯄ꯭ꯔꯖꯥ ꯄꯨꯝꯅꯃꯛꯅ ꯃꯅꯤꯄꯨꯔꯒꯤ ꯁꯃꯁ꯭ꯌꯥ ꯑꯁꯤꯗ ꯌꯥꯝꯅ ꯍꯛꯆꯤꯟꯅ ꯂꯧꯔꯤ꯫ People in Tamil Nadu, people in South India, through social media, through the videos, they have seen what has happened in the last 2-3 years in Manipur. Tamil Nadu ꯑꯃꯁꯨꯡ ꯚꯥꯔꯠꯀꯤ ꯈꯥ ꯚꯥꯔꯠꯇ ꯂꯩꯕ ꯄ꯭ꯔꯖꯥ ꯄꯨꯝꯅꯃꯛꯅ ꯃꯅꯤꯄꯨꯔꯒꯤ ꯃꯇꯥꯡꯗ ꯁꯣꯁꯤꯌꯦꯜ ꯃꯦꯗꯤꯌꯥ ꯑꯃꯁꯨꯡ ꯑꯇꯣꯞ ꯑꯇꯣꯞꯄ ꯃꯦꯗꯤꯌꯥꯒꯤ ꯃꯥꯏꯀꯩꯗꯒꯤ ꯌꯦꯡꯂꯦ ꯍꯥꯏꯔꯒ ꯃꯅꯤꯄꯨꯔꯒꯤ ꯑꯣꯏꯔꯤꯕ ꯐꯤꯕꯝ ꯑꯁꯤ, ꯃꯁꯤꯒꯤ ꯃꯇꯥꯡꯗ ꯌꯥꯝ ꯅꯨꯡꯅꯥꯡꯕ ꯐꯣꯡꯗꯣꯛꯂꯤ꯫ We have seen many videos where children were beaten, where women were paraded naked. ꯑꯩꯈꯣꯏ ꯚꯤꯗꯤꯑꯣ ꯃꯌꯥꯝ ꯑꯃ ꯎꯕ ꯐꯪꯂꯦ, ꯃꯗꯨꯗꯤ ꯑꯉꯥꯡ ꯅꯨꯄꯤ ꯃꯌꯥꯝ ꯑꯃ ꯐꯨꯕ ꯆꯩꯕ, ꯑꯗꯨꯒ ꯃꯈꯣꯏ ꯃꯌꯥꯝ ꯑꯗꯨꯕꯨ ꯃꯌꯥꯝ ꯃꯃꯥꯡꯗ ꯅꯥꯇꯩ ꯆꯥꯗꯕ ꯃꯑꯣꯡꯗ ꯆꯤꯡꯊꯣꯛꯄꯤꯗꯅ ꯇꯧꯕꯤꯕ ꯃꯌꯥꯝ ꯑꯗꯨ꯫ This is primarily because of the central government headed by Modi. ꯃꯁꯤ ꯄꯨꯝꯅꯃꯛ ꯑꯁꯤ ꯚꯥꯔꯠ ꯁꯔꯀꯥꯔ, ꯁꯦꯟꯇ꯭ꯔꯦꯜꯒꯤ ꯁꯔꯀꯥꯔ ꯃꯣꯗꯤꯅ ꯂꯨꯆꯤꯡꯕ ꯃꯁꯤꯅ ꯃꯔꯝ